ꯏꯁ, ꯑꯗꯩꯗꯤ ꯀꯩ ꯍꯥꯏꯗꯣꯏꯕ ꯍꯥꯏꯔꯣ꯫ ꯑꯩ ꯁ꯭ꯀꯨꯜꯗꯩ ꯑꯥꯏ꯫ ꯑꯩ ꯁ꯭ꯀꯨꯜꯗꯩ ꯑꯥꯛꯑꯦ꯫ ꯂꯥꯛꯑꯦ꯫ ꯂꯥꯛꯑꯦ꯫ ꯀꯥꯏ ꯃꯃꯥ ꯄꯥꯏꯔꯒ ꯂꯥꯛꯑꯣ꯫ ꯋꯥꯔꯦ ꯃꯥꯁꯤ ꯄꯨꯕꯗꯕꯨ ꯂꯨꯝꯃꯦ ꯑꯩꯅꯦ꯫ ꯍꯥꯏ ꯃꯌꯥꯝ, ꯑꯩꯈꯣꯏ ꯄꯔꯨꯅ ꯍꯥꯏꯗꯣꯛꯈ꯭ꯔꯦ ꯑꯍꯥꯟꯕꯒꯤ ꯚꯤꯗꯤꯑꯣ꯫ ꯆꯣ, ꯆꯣ꯫ ꯆꯣ, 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 ꯏꯁ꯫ ꯄꯔꯨ ꯁ꯭ꯀꯨꯜꯗꯩ ꯂꯧꯔꯨꯕꯅꯤ ꯃꯌꯥꯝ꯫ ꯑꯁ, ꯅꯨꯡꯁꯥ ꯁꯥꯗꯣꯔꯦ꯫ ꯍꯌꯦꯡꯗꯩꯗꯤ ꯁꯣꯅꯨꯒꯤꯁꯨ ꯄꯔꯨꯒꯤꯁꯨ ꯁ꯭ꯀꯨꯜ ꯁꯨꯇꯤ ꯑꯣꯏꯔꯦ ꯄꯨꯖꯥꯒꯤ꯫ ꯑꯩꯈꯣꯏꯗꯤ ꯄꯨꯖꯥꯒ ꯑꯝꯇ ꯀꯣꯏ ꯐꯪꯉꯔꯣꯏ, ꯃꯄꯥ ꯂꯥꯛꯇ꯭ꯔꯃꯤꯅ꯫ ꯄꯔꯨꯒꯤꯗꯤ ꯁꯨꯇꯤ ꯁ꯭ꯀꯨꯜ ꯂꯩꯔꯦ, ꯁꯣꯅꯨꯒꯤꯅ ꯂꯥꯏꯔꯤꯛ ꯇꯧꯔꯝꯒꯅꯤ ꯃꯥ ꯌꯨꯝꯗ ꯀꯩꯅꯣ ꯇꯧꯕꯒꯤ꯫ ꯃꯥꯏꯗꯤ ꯉꯁꯤꯁꯦ ꯄꯦꯔꯦꯟꯁ ꯇꯤꯆꯔ ꯃꯤꯇꯤꯡ ꯂꯩꯕꯅꯦꯕꯀꯣ, ꯑꯗꯨꯒ ꯍꯌꯦꯡꯗꯩ ꯁꯨꯇꯤ ꯂꯩꯕꯅꯤ꯫ ꯄꯦꯔꯦꯟꯁ ꯇꯤꯆꯔ ꯃꯤꯇꯤꯡꯒ ꯆꯠꯍꯧꯗ꯭ꯔꯦ ꯑꯩ꯫ ꯇꯟꯕꯒꯤꯀꯣ, ꯃꯥ ꯇꯟꯕ ꯍꯥꯏꯁꯦ ꯄꯨꯡ 11ꯗꯒꯤ ꯑꯣꯏꯕ, ꯑꯗꯨꯒ ꯃꯥꯒꯤꯁꯨ ꯄꯨꯡ 11ꯗ ꯁꯨꯇꯤ ꯑꯣꯏꯔꯃꯤꯅ, ꯁꯤ ꯃꯣꯏꯁꯨ ꯄꯦꯔꯦꯟꯁ ꯂꯧꯕ ꯆꯠꯇ꯭ꯔꯗꯤ ꯊꯥꯗꯦꯕꯀꯣ, ꯑꯇꯣꯞꯄ ꯄꯦꯔꯦꯟꯁꯇ ꯁꯤꯟꯅꯗꯦꯕ꯫ ꯑꯁ, ꯂꯥꯎ, ꯂꯥꯎ, ꯂꯥꯎ꯫ ꯑꯁ, ꯊꯔꯣꯏ ꯀꯩꯅꯣꯁꯤꯅꯕꯨ ꯅꯣꯡ ꯆꯨꯕꯒꯤꯀꯣ, ꯌꯥꯝ ꯇꯨꯀꯠꯆꯩ ꯑꯩꯈꯣꯏꯒꯤ꯫ ꯄꯥꯏꯒꯦꯔꯣ? ꯉꯝꯒꯗ꯭ꯔꯣ? ꯆꯣ꯫ ꯑꯁ꯫ ꯑꯩꯈꯣꯏ ꯁꯣꯅꯨ ꯂꯥꯏꯔꯤꯛ ꯇꯧꯔꯝꯒꯅꯤ꯫ ꯑꯩꯅ ꯃꯅꯤ ꯄ꯭ꯂꯥꯟꯁꯦ ꯊꯥꯒꯦ ꯇꯧꯕꯀꯣ꯫ ꯃꯅꯤ ꯄ꯭ꯂꯥꯟꯁꯦ ꯃꯇꯣꯟ ꯃꯇꯣꯟꯁꯦ ꯀꯛꯑꯒ ꯊꯥꯒꯦ ꯇꯧꯕ꯫ ꯑꯩꯈꯣꯏ ꯊꯪꯅꯩ ꯅꯨꯄꯤꯁꯤꯅ ꯃꯇꯣꯟꯁꯦ ꯃꯥ ꯊꯠꯈꯤꯕꯒꯤ ꯆꯣꯡꯈꯠꯂꯛꯇ꯭ꯔꯤ꯫ ꯑꯩꯁꯨ ꯁ꯭ꯋꯥꯏꯁꯤꯗ ꯂꯩꯕ꯭ꯔꯥ? ꯃꯅꯤ ꯄ꯭ꯂꯥꯟꯁꯦ ꯊꯥ ꯇꯥꯔꯦ꯫ ꯃꯅꯤ ꯌꯥꯝ ꯆꯪꯉꯛꯅꯕꯒꯤ꯫ ꯑꯁ, ꯀꯥꯈ꯭ꯔꯦ ꯄꯔꯨ꯫ ꯃꯌꯥꯝꯕꯗꯤ ꯁ꯭ꯀꯨꯜ ꯆꯠꯇ꯭ꯔꯥ? ꯑꯩ ꯉꯥꯡꯉꯤ ꯌꯦꯡꯉꯨ꯫ मम्मी, दादा स्कूल गया था क्या? ꯆꯠꯂꯨꯏꯅꯦ, ꯗꯗꯥ ꯁ꯭ꯀꯨꯜ ꯆꯠꯂꯨꯏꯅꯦ꯫ कितना जल्दी कैसे आ गया? ꯗꯗꯥꯒ꯫ जल्दी छुट्टी हो गया। अस। ओ भाई साहब। ꯁꯥꯏꯗ꯫ Candy strawberry flavour. ꯕꯁ, ꯁꯪꯒꯣꯝ ꯊꯛꯀꯗ꯭ꯔꯣ ꯅꯪ? ꯊꯝꯃꯦ? ꯊꯝꯃꯦ? ꯏꯁ, ꯏꯀꯥꯏꯔꯦ꯫ ꯊꯛꯀꯅꯤ ꯍꯥꯏꯌꯣ, ꯊꯛꯀꯅꯤ꯫ ꯊꯛꯀꯅꯤ꯫ ꯃꯌꯥꯝ ꯃꯅꯨꯡ ꯌꯦꯡꯕ꯫ ꯀꯃꯥꯏꯅ ꯂꯩꯔꯤꯅꯣ ꯌꯦꯡꯉꯦ, ꯑꯩꯕꯨ ꯈꯪꯕꯨ ꯈꯪꯖꯗꯦꯅꯦ꯫ ꯁꯤꯒꯨꯝꯕꯁꯦ ꯑꯃꯨꯛ ꯄꯤꯖꯗꯕꯅꯦ ꯑꯩꯅ꯫ ꯑꯗꯣ ꯊꯨꯝꯕꯅꯤ꯫ ꯌꯦꯡꯒꯦꯅꯦ, ꯑꯩ ꯑꯃꯈꯛ ꯆꯥ ꯌꯦꯡꯒꯦ꯫ ꯌꯦꯡꯅꯦ꯫ ꯁꯤꯕꯨ ꯀꯩ ꯃꯑꯣꯡꯅꯣ ꯁꯤꯕꯨ? बिल्कुल हीरो बन गया। ꯏꯁ, ꯅꯪꯁꯨ ꯂꯧꯊꯣꯛ, ꯐꯨꯔꯤꯠ ꯈꯣꯡꯒ꯭ꯔꯥꯎ ꯂꯧꯊꯣꯛ ꯆꯥꯔꯦ꯫ ꯅꯪꯒꯤ ꯗꯣꯁꯇꯣ ꯍꯦꯔꯣ ꯑꯣꯏꯅ ꯂꯥꯛꯑꯦ ꯍꯥꯏꯔꯣ? ꯁꯣꯛꯁꯦ ꯂꯧꯊꯣꯛꯇꯉꯩ ꯃꯈꯨꯒ, ꯅꯪ ꯍꯦꯟ ꯋꯥꯁ ꯇꯧꯔ ꯆꯥꯕ꯭ꯔꯥ ꯕꯥꯕꯨ? ꯍꯦꯟ ꯋꯥꯁ ꯇꯧꯗꯦ? ꯃꯤꯡꯁꯦꯟ ꯌꯦꯡꯉ ꯌꯦꯡꯉ ꯆꯥꯏ ꯌꯦꯡꯉꯨ꯫ ꯁꯤ ꯌꯥꯝꯅ ꯏꯔꯥꯡ ꯀꯟꯗꯣꯔꯤꯁꯦ ꯑꯉꯥꯡꯁꯦ꯫ ꯂꯦꯛꯈ꯭ꯔꯦ꯫ ꯁꯪꯒꯣꯝ ꯂꯣꯟꯒꯦ ꯍꯧꯖꯤꯛꯁꯦ, ꯄꯨꯡ 11 ꯈꯔꯕꯨꯗꯤ ꯍꯦꯜꯂꯦꯕꯀꯣ ꯃꯦꯝ꯫ ꯑꯗꯣ ꯑꯌꯨꯛꯇꯗꯤ ꯑꯩꯈꯣꯏꯁꯦ ꯐ꯭ꯔꯥꯏ ꯔꯥꯏꯁ, ꯑꯩꯗꯤ ꯆꯥꯗ꯭ꯔꯤꯗ, ꯏꯃꯧ ꯆꯥꯗ꯭ꯔꯤ, ꯐ꯭ꯔꯥꯏ ꯔꯥꯏꯁꯀ ꯑꯉꯥꯡ ꯑꯅꯤꯁꯦ ꯇꯣꯃꯦꯇꯣ ꯁꯨꯞꯀ ꯇꯧꯔꯒ ꯄꯤꯊꯈꯤꯕꯅꯦꯕ꯫ ꯍꯧꯖꯤꯛꯇꯤ ꯑꯃꯨꯛ ꯂꯥꯝꯃꯝꯃꯅꯤ ꯃꯣꯏ, ꯑꯃꯨꯛ ꯄꯨꯡ 6:30ꯗꯅꯤ ꯆꯥꯅꯈ꯭ꯔꯤꯁꯦ꯫ ꯑꯩꯗꯤ ꯀꯩꯝꯐꯧ ꯆꯥꯗ꯭ꯔꯤ ꯉꯁꯤꯁꯦ, ꯐꯤ ꯃꯌꯥꯝ ꯑꯃ ꯁꯨꯔꯨꯗꯅ꯫ ꯑꯗꯨꯒ ꯁꯤ ꯑꯩꯗꯤ ꯁꯪꯒꯣꯝ ꯑꯐꯝꯕ ꯑꯃ ꯂꯩꯔꯛꯄꯅꯤ, ꯗꯍꯤꯁꯦ꯫ ꯑꯗꯨꯒ ꯁꯨꯖꯤꯁꯦ ꯀꯨꯏꯔꯦꯕꯀꯣ꯫ ꯑꯗꯣ ꯁꯟꯗꯥꯒꯤ ꯑꯗꯨꯝ ꯆꯥꯅꯕꯒꯤ ꯍꯧꯖꯤꯛ ꯁꯨꯝ ꯙꯣꯛꯂꯥ ꯁꯦꯝꯒꯦ ꯇꯧꯕꯀꯣ꯫ ꯑꯗꯨꯝ ꯌꯥꯝꯁꯨ ꯌꯦꯡꯃꯤꯟꯅꯁꯤ꯫ ꯃꯃꯥꯡꯗꯁꯨ ꯑꯩ ꯁꯦꯝꯗꯤ ꯁꯦꯝꯈ꯭ꯔꯕꯅꯤ ꯙꯣꯛꯂꯥꯗꯣ, ꯑꯗꯨꯝ ꯃꯇꯦꯛ ꯃꯇꯦꯛ ꯍꯥꯞꯆꯔꯛꯀꯦ꯫ ꯁꯦ ꯕ꯭ꯔꯦꯗꯁꯤꯒ ꯍꯧꯖꯤꯛ ꯈꯔ ꯈꯔ ꯑꯃꯨꯛ ꯄꯤꯖꯔꯒꯦ, ꯆꯥꯛ ꯊꯣꯡꯗ꯭ꯔꯤ ꯃꯅꯨꯡꯁꯤꯗꯀꯣ꯫ 11 ꯍꯦꯜꯂꯦꯕ, ꯑꯗꯨꯝ ꯉꯥꯏꯍꯥꯛ ꯐꯝꯗꯣꯛꯄꯒ ꯀꯔꯤꯒ ꯐꯦꯟ ꯃꯈꯥꯗ ꯂꯥꯛꯑꯒ ꯋꯥꯔꯃꯤꯅ꯫ ꯕ꯭ꯔꯦꯗ ꯖꯦꯝ ꯃꯣꯏ ꯑꯅꯤꯒꯤ ꯇꯩꯕꯤꯔꯦ꯫ ꯑꯩꯗꯤ ꯀꯌꯥ ꯆꯥꯅꯤꯡꯗꯦ ꯕ꯭ꯔꯦꯗ ꯖꯦꯝꯁꯦ, ꯆꯥ ꯂꯣꯜꯂꯒ ꯑꯩꯅ ꯇꯨꯁꯀ ꯊꯛꯑꯅꯤ꯫ ꯁꯪꯒꯣꯝꯁꯨ ꯁꯧꯔꯦ, ꯃꯣꯏ ꯑꯅꯤ ꯁꯪꯒꯣꯝ ꯈꯔ ꯈꯔꯒ, ꯑꯗꯨꯒ ꯀꯩꯅꯣꯒ, ꯕ꯭ꯔꯦꯗꯁꯤꯒ ꯄꯤꯖꯔꯒꯦ꯫ ꯄꯨꯡ 6:30ꯗꯩ ꯆꯥꯈꯤꯕꯅꯤꯅ ꯍꯧꯖꯤꯛ 11ꯕꯨꯗꯤ ꯈꯔꯗꯤ ꯍꯦꯜꯂꯦ, ꯂꯥꯝꯃꯝꯃꯅꯦꯕ꯫ ꯄꯔꯨꯗꯤ ꯇꯤꯐꯤꯟ ꯄꯤꯈꯤꯕꯅꯤ, ꯇꯤꯐꯤꯟ ꯆꯥꯔꯛꯇꯦ ꯍꯥꯏꯌꯦ ꯃꯥ꯫ ꯇꯤꯐꯤꯟ ꯆꯥꯔꯛꯇ꯭ꯔꯦ ꯍꯥꯏꯕꯅꯤꯅ ꯃꯣꯏ ꯂꯥꯝꯃꯅꯤ, ꯃꯣꯏ ꯑꯅꯤ ꯄꯤꯖꯈ꯭ꯔꯒꯦ꯫ ꯁꯣꯅꯨ ꯄꯨꯈ꯭ꯔꯦ꯫ ꯇꯞꯅꯒ ꯄꯨꯔꯦ ꯑꯩꯒꯤ ꯅꯆꯥ꯫ ꯆꯥ ꯃꯅꯝ ꯈꯨꯅꯨꯡꯁꯤꯁꯤꯗꯤ ꯂꯣꯏꯔꯦ꯫ ꯑꯗꯨꯒ ꯃꯣꯁꯣꯔꯤ ꯈꯔ ꯇꯤꯡꯉꯤꯅꯤ, ꯁꯤꯅ ꯈꯦꯆꯤ ꯆꯥꯒꯦ ꯍꯥꯏꯅ ꯉꯁꯤꯗꯤ꯫ ꯁꯥꯗꯤ ꯁꯥꯏ, ꯑꯗꯨꯏꯁꯨ ꯈꯦꯆꯤ ꯆꯥꯅꯤꯡꯕꯀꯣ, ꯈꯦꯆꯤ ꯊꯣꯡꯒꯅꯤ ꯈꯖꯤꯛꯇ ꯑꯣꯏꯅ꯫ ꯑꯅꯤ ꯑꯃ ꯇꯧꯔꯤꯁꯦ ꯌꯦꯡꯉꯨꯅꯦ ꯁꯤꯗ꯫ ꯃꯣꯏ ꯑꯅꯤ ꯆꯥ ꯂꯣꯏꯈ꯭ꯔꯦ꯫ ꯊꯔꯣ ꯃꯥꯔꯣ ꯑꯣꯟꯈ꯭ꯔꯦ꯫ ꯁ꯭ꯀꯨꯜꯗꯩ ꯍꯜꯂꯛ ꯏꯔꯨꯊꯣꯛꯑꯒ ꯐꯨꯔꯤꯠꯀ ꯂꯤꯠꯇꯦ ꯌꯦꯡꯉꯨ꯫ ꯕꯥꯏ ꯍꯥꯏꯗꯣꯔꯦ ꯌꯦꯡꯉꯨ ꯄꯔꯨ꯫ ꯑꯗꯨꯒ ꯑꯩꯅ ꯍꯧꯖꯤꯛꯁꯦ ꯐꯝꯃꯒ ꯆꯥ ꯊꯛꯈꯤꯒꯦ꯫ ꯑꯗꯨꯅꯦ ꯄꯔꯨꯁꯦ ꯁꯣꯛꯁꯀꯁꯦ ꯊꯥꯗꯔꯝꯃꯤ ꯌꯦꯡꯉꯨ꯫ ꯑꯗꯨꯒ ꯁꯦꯅ ꯃꯌꯥꯝ ꯑꯩꯅ ꯑꯣꯟꯂꯥꯏꯟꯗꯒꯤ ꯇꯣꯞ ꯑꯃ ꯑꯣꯔꯗꯔ ꯇꯧꯕꯅꯦꯕꯀꯣ꯫ ꯑꯁ, ꯑꯣꯟꯂꯥꯏꯟꯗꯒꯤ ꯄꯣꯠꯀ ꯑꯝꯇ ꯂꯧꯅꯤꯡꯗ꯭ꯔꯦ꯫ ꯁꯤ ꯍꯦꯛ ꯎꯕ ꯂꯣꯏꯕꯒ ꯅꯨꯄꯤ ꯑꯃꯅ ꯑꯃꯨꯛ ꯂꯤꯠꯂꯝꯃꯦ꯫ ꯑꯁ, ꯃꯁꯛ ꯐꯖꯕ ꯅꯨꯄꯤꯅꯒ ꯂꯤꯠꯂꯗꯤ ꯑꯗꯨꯝ ꯅꯨꯡꯉꯥꯏꯌꯦꯕꯀꯣ꯫ ꯑꯗꯣ ꯑꯩ ꯊꯪꯅꯕ ꯅꯨꯄꯤ ꯑꯃꯈꯛ ꯂꯤꯠꯇꯅ ꯂꯩꯔꯝꯃꯦ꯫ ꯃꯥꯕꯨꯗꯤ ꯃꯁꯛꯄꯨꯗꯤ ꯐꯖꯩꯗ꯫ ꯑꯗꯨ ꯃꯥꯟꯅꯔꯗꯤ ꯑꯗꯨꯝ ꯅꯨꯡꯉꯥꯏꯇꯕꯗꯣ꯫ ꯑꯣꯟꯂꯥꯏꯟꯗꯒꯤ ꯂꯧꯕꯅꯦ ꯁꯦ, ꯉꯔꯥꯡ ꯂꯥꯛꯏꯅꯦꯕ꯫ ꯑꯗ ꯑꯩꯅ ꯍꯧꯖꯤꯛ ꯉꯔꯥꯡꯕꯨꯗꯤ ꯊꯨꯒꯥꯏꯅ ꯑꯃꯨꯛ ꯌꯦꯡꯉꯦ, ꯐꯖꯅꯗꯤ ꯌꯦꯡꯍꯧꯗ꯭ꯔꯕ꯫ ꯑꯩꯅ ꯁꯨꯝ ꯑꯦꯛꯁꯆꯦꯟꯖ, ꯍꯥꯏꯗꯤ ꯆꯦꯟꯖ ꯇꯧꯊꯣꯛꯀꯦ ꯇꯧꯕ, ꯀꯔꯤ ꯀꯔꯤ ꯁꯨꯝ ꯗꯥꯛ ꯗꯨꯝ ꯁꯦꯒꯥꯏ ꯎꯒꯥꯏꯕꯒ ꯌꯥꯎꯔꯗꯤ ꯍꯥꯏꯅꯅꯦ꯫ ꯑꯗꯣ ꯉꯥꯏꯍꯥꯛ ꯉꯔꯥꯡꯁꯦ ꯀꯥꯕꯛ ꯀꯥꯕꯛ ꯌꯦꯡꯉꯝꯃꯒ ꯑꯩ ꯐꯖꯅ ꯌꯦꯡꯗꯕꯅꯦ꯫ ꯑꯗꯣ ꯃꯌꯥꯝꯗꯁꯨ ꯁꯨꯝ ꯌꯦꯡꯍꯟꯅꯤꯡꯅꯀꯣ꯫ ꯃꯌꯥꯝ ꯎꯔꯝꯃꯅꯤꯀꯣ, ꯑꯣꯟꯂꯥꯏꯟꯒꯤ ꯍꯥꯏꯁꯤꯗꯤ ꯄꯨꯔꯥ ꯆꯞ ꯃꯥꯟꯅꯔꯦ꯫ ꯑꯩ ꯑꯣꯟꯂꯥꯏꯟꯗꯒꯤ ꯍꯧꯖꯤꯛ ꯑꯝꯇ ꯂꯧꯔꯔꯣꯏ꯫ ꯃꯄꯥ ꯂꯥꯛꯑꯒ ꯄꯨꯖꯥꯒꯤ ꯐꯤ ꯂꯩꯔꯨꯒꯦ ꯇꯧꯕꯁꯨ ꯄꯨꯖꯥ ꯂꯣꯏꯔꯒ ꯂꯥꯛꯇꯣꯏꯔꯥ ꯈꯪꯗꯦ ꯃꯥꯁꯨ꯫ ꯑꯗꯣ ꯌꯦꯡ ꯂꯣꯏꯔ ꯃꯇꯨꯡꯗ ꯃꯌꯥꯝ ꯑꯃꯨꯛ ꯆꯥꯛꯈꯨꯝꯗ ꯑꯩꯁꯦ ꯆꯪꯉꯦ꯫ ꯁꯪꯒꯣꯝ ꯑꯐꯝꯕ ꯂꯩꯔꯦ꯫ ꯑꯗꯨꯒ ꯁꯦ ꯁꯨꯖꯤꯁꯦ ꯑꯩ ꯐꯅ ꯀꯨꯏꯁꯜꯂꯦ, ꯐꯅ ꯊꯥꯃꯨꯛ ꯐꯥꯖꯤꯜꯂꯒ ꯃꯇꯨꯝ ꯃꯇꯨꯝ ꯇꯥꯕꯕꯨ ꯍꯧꯒꯠꯂꯦ꯫ ꯑꯗꯨꯅ ꯑꯩꯅ ꯃꯥꯡꯗꯒꯤ ꯁꯔꯨꯛ ꯍꯥꯏꯅ ꯁꯟꯗꯥꯗꯤ ꯃꯣꯏ ꯍꯧꯖꯤꯛ ꯁ꯭ꯀꯨꯜ ꯂꯦꯞꯄꯕꯅꯤꯅꯕ ꯅꯨꯡꯇꯤꯒꯤ ꯀꯩꯝ ꯑꯆꯥꯄꯣꯠ ꯆꯥꯒꯦꯗ ꯍꯥꯏꯗ꯭ꯔꯕꯅꯦ ꯑꯩꯈꯣꯏ ꯄꯔꯨꯁꯦ꯫ ꯑꯗꯣ ꯁꯟꯗꯥꯒꯤ ꯑꯗꯨꯝ ꯙꯣꯛꯂꯥ ꯆꯥꯅꯕꯒꯤ ꯍꯥꯏꯅ ꯁꯨꯖꯤꯒꯤ ꯑꯩꯈꯣꯏꯒꯤ ꯅꯥꯁꯇꯥ ꯑꯃ ꯀꯣ ꯍꯥꯏꯒꯦ, ꯙꯣꯛꯂꯥ ꯑꯗꯨꯝ ꯅꯥꯄꯨ ꯑꯣꯏꯅꯕꯅꯦꯕꯀꯣ ꯁꯨꯖꯤꯒꯤ꯫ ꯑꯗꯣ ꯃꯃꯥꯡꯗꯁꯨ ꯑꯩ ꯁꯦꯝꯈ꯭ꯔꯕꯅꯤ ꯙꯣꯛꯂꯥ ꯍꯥꯏꯅ꯫ ꯑꯗꯣ ꯑꯩꯒꯤ ꯁꯨꯖꯤꯁꯦ ꯀꯔꯤꯝꯗꯤ ꯌꯥꯎꯗꯕ, ꯐꯠꯇꯕꯗꯤ ꯑꯣꯏꯗ꯭ꯔꯦꯕꯀꯣ꯫ ꯑꯗꯨꯝ ꯀꯨꯏꯁꯜꯂꯛꯄꯒꯤ ꯑꯗꯨꯝ ꯃꯇꯨꯝ ꯃꯇꯨꯝꯗ ꯊꯥꯃꯨꯛ ꯐꯥꯔꯝꯃꯗ꯭ꯔꯥ ꯈꯪꯗꯦ, ꯑꯣꯟꯂꯥꯏꯟꯗꯒꯤ ꯂꯧꯈꯤꯕꯅꯤ ꯁꯤꯁꯨ ꯑꯩꯅ꯫ ꯑꯗꯣ ꯑꯩꯅ ꯀꯞ ꯑꯃ, ꯑꯩꯒꯤꯁꯤ ꯀꯩꯅꯣ ꯀꯞꯁꯦ, ꯆꯥꯏ ꯀꯞꯁꯤ ꯑꯃ ꯑꯣꯟꯕꯅꯦ꯫ ꯑꯗꯨꯒ ꯈꯇꯪ ꯈꯛꯀ ꯂꯧꯔꯒꯦ꯫ ꯁꯤ ꯇꯪꯈꯥꯏ, ꯀꯞ ꯀꯥꯡꯍꯩ ꯀꯩꯀꯥ ꯑꯃꯨꯛ ꯂꯧꯔꯦ꯫ ꯑꯃ ꯇꯪꯈꯥꯏ ꯍꯥꯏꯃꯨꯛ ꯍꯥꯏꯇꯥꯔꯦ, ꯑꯃ ꯇꯪꯈꯥꯏꯁꯨ ꯐꯥꯗꯦꯗ ꯀꯞꯁꯦ꯫ ꯑꯗꯣ ꯑꯩꯅ ꯐꯖꯅ ꯅꯤꯛꯊꯣꯛꯑꯦ꯫ ꯑꯗꯨꯒ ꯁꯤꯒꯤ ꯀꯞꯁꯦ ꯑꯃꯒ ꯇꯪꯈꯥꯏ, ꯈꯥꯡꯉꯩꯈꯛ ꯂꯧꯈꯤꯕꯅꯤꯅ ꯑꯃꯈꯛ ꯑꯣꯏꯅ ꯂꯧꯔꯦ ꯑꯩꯅ ꯀꯩꯅꯣꯁꯦ, ꯁꯪꯒꯣꯝ ꯑꯐꯝꯕꯁꯤꯁꯨ꯫ ꯁꯤ ꯀꯅꯥꯒꯨꯝꯅ ꯍꯩꯅꯗꯕꯁꯨ ꯌꯥꯏ, ꯃꯌꯥꯝ ꯍꯩꯅꯗꯕꯁꯨ ꯌꯥꯏ꯫ ꯑꯩꯁꯨ ꯐꯥꯁ ꯐꯥꯁꯇꯗꯤ ꯍꯩꯅꯔꯝꯗꯦ ꯁꯪꯒꯣꯝ ꯑꯐꯝꯕꯅ ꯇꯧꯕ ꯏꯗꯂꯤꯒꯁꯦ꯫ ꯍꯧꯖꯤꯛꯇꯤ ꯍꯥꯎꯔꯦ ꯃꯌꯥꯝ, ꯀꯩꯒꯤꯅꯣ ꯈꯪꯗꯦ꯫ ꯑꯗꯨꯝ ꯏꯁꯥꯗ ꯍꯦꯜꯗꯤꯗꯤ ꯑꯣꯏꯕ ꯄꯣꯠꯅꯤꯀꯣ, ꯁꯨꯖꯤ ꯗꯍꯤꯒ ꯍꯥꯏꯁꯤꯗꯤ꯫ ꯑꯗꯣ ꯁꯪꯒꯣꯝ ꯑꯐꯝꯕꯁꯦ ꯑꯩꯅ ꯀꯞꯇ ꯈꯔ ꯇꯣꯠꯄꯗꯣ ꯏꯁꯤꯡ ꯈꯔꯒ ꯍꯥꯞꯆꯤꯜꯂꯒ ꯍꯣꯔꯦꯟ ꯑꯃꯨꯛ ꯍꯥꯞꯈꯤꯅꯤ꯫ ꯑꯗꯣ ꯊꯨꯝ ꯈꯤꯇꯪ ꯍꯥꯞꯄꯒꯁꯦ ꯁꯪꯒꯣꯝ ꯑꯐꯝꯕꯒ ꯏꯁꯤꯡ ꯈꯤꯇꯪꯁꯤꯒ ꯀꯩꯅꯣꯁꯤꯒ ꯊꯨꯝꯒ ꯇꯧꯔꯒꯀꯣ, ꯁꯨꯖꯤꯁꯤꯒ ꯐꯖꯅ ꯃꯤꯛꯁ ꯇꯧꯔꯒꯦ꯫ ꯍꯣꯔꯦꯟ ꯑꯃꯨꯛ ꯍꯥꯞꯈꯤꯅꯤ꯫ ꯁꯨꯖꯤꯅꯤꯅꯀꯣ ꯍꯣꯔꯦꯟꯗꯤ ꯍꯦꯛꯇ ꯄꯣꯞꯊꯣꯔꯛꯀꯅꯦꯕ ꯃꯥꯗꯤ, ꯏꯁꯤꯡꯁꯦ ꯆꯨꯞꯁꯟꯈꯤꯅꯤ꯫ ꯑꯗꯨꯅ ꯈꯔꯇ ꯍꯥꯞꯄꯒ ꯑꯩꯅ ꯃꯈꯨꯝ ꯀꯨꯞꯁꯜꯂꯒ, ꯈꯨꯝꯖꯤꯜꯂꯒ ꯉꯥꯏꯍꯥꯛ ꯔꯦꯁꯇ ꯊꯝꯒꯦ꯫ ꯑꯗꯨꯒꯤ ꯃꯅꯨꯡꯗ ꯑꯩ ꯆꯥꯛ ꯊꯣꯡꯍꯧꯒꯦ꯫ ꯍꯥꯏꯗꯤ ꯃꯥꯁꯦ ꯁꯨꯖꯤꯅꯤꯅꯀꯣ ꯔꯦꯁ ꯄꯤꯔꯤꯉꯩ ꯀꯥꯏꯗꯦ꯫ ꯑꯗꯨꯒ ꯄꯨꯈꯝ ꯑꯃꯁꯤꯅ ꯀꯨꯞꯁꯜꯂꯒ ꯑꯩ ꯑꯗꯨꯝ ꯊꯝꯖꯜꯂꯒꯦ꯫ ꯁꯦ ꯍꯣꯔꯦꯟ ꯁꯟꯗꯥꯗ ꯆꯥꯅꯕꯅꯤꯗ, ꯍꯧꯖꯤꯛꯇꯤ ꯑꯗꯨꯝ ꯆꯥꯛ ꯊꯣꯡꯕ ꯃꯇꯝ 11:30, 12 ꯇꯥꯔꯛꯑꯕꯅꯤꯅ ꯑꯩ ꯃꯣꯁꯣꯔꯤꯁꯦ ꯂꯤꯛꯅ ꯇꯧꯅ ꯈꯦꯆꯤꯁꯦ ꯊꯣꯡꯕꯅꯤ꯫ ꯈꯦꯆꯤꯁꯨ ꯂꯣꯏꯔꯦ ꯃꯌꯥꯝ꯫ ꯑꯩꯁꯦ ꯁꯝꯖꯜꯂꯦꯕꯀꯣ, ꯁꯨꯝ ꯃꯌꯥꯝ ꯃꯌꯥꯝ ꯌꯥꯎꯈ꯭ꯔꯕꯅꯤꯅ ꯃꯌꯥꯝꯅ ꯕꯣꯔꯤꯡ ꯆꯨꯅꯦꯕ ꯑꯩ ꯈꯦꯆꯤ ꯊꯣꯡꯕꯩ꯫ ꯑꯗꯨꯒ ꯀꯌꯥꯝꯁꯨ ꯂꯤꯛꯈ꯭ꯔꯦ ꯉꯁꯤ ꯈꯦꯆꯤꯁꯦ, ꯍꯥꯎꯕꯗꯁꯨ ꯌꯥꯝ ꯂꯣꯏꯈ꯭ꯔꯕ, ꯂꯤꯛꯑꯗꯤ ꯌꯥꯝ ꯍꯥꯎꯋꯦ꯫ ꯑꯗꯨꯒ ꯁꯥꯃꯤꯅ ꯔꯥꯏꯇꯥ ꯑꯃꯒ, ꯑꯩꯈꯣꯏꯗꯤ ꯑꯗꯨꯝ ꯔꯥꯏꯇꯥꯁꯦ ꯄꯥꯝꯃꯦ꯫ ꯁꯪꯒꯣꯝ ꯑꯐꯝꯕꯒ ꯑꯁꯤ ꯁꯪꯒꯣꯝ ꯑꯐꯝꯕꯅꯦ, ꯀꯂꯥꯅꯃꯛꯅꯦ, ꯑꯗꯩꯗꯤ ꯕ꯭ꯂꯦꯛ ꯄꯦꯄꯔ, ꯒꯨꯔꯨꯃꯨꯁꯤ ꯄꯥꯎꯗꯔꯗꯨꯅꯦ, ꯊꯕꯤꯅꯦ, ꯑꯗꯨꯒꯩꯗꯤ ꯀꯩꯅꯣ, ꯇꯤꯜꯍꯧꯒ ꯍꯥꯞꯄꯅꯦ꯫ ꯑꯗꯣ ꯑꯩꯅ ꯃꯆꯨꯁꯦ ꯈꯤꯇꯪ ꯐꯖꯗꯦ, ꯒꯥꯖꯔꯒ ꯍꯥꯞꯄꯗꯤ ꯑꯗꯨꯝ ꯐꯖꯩꯌꯦꯕ ꯃꯆꯨꯁꯦꯀꯣ꯫ ꯇꯣꯃꯦꯇꯣ ꯇꯪꯈꯥꯏꯒ ꯍꯥꯞꯆꯤꯟꯕꯅꯤ꯫ ꯇꯣꯃꯦꯇꯣꯁꯨ ꯂꯩꯇ꯭ꯔꯦ, ꯍꯌꯦꯡ ꯕꯖꯥꯔꯗ ꯂꯩꯔꯅꯤ꯫ ꯃꯣꯏ ꯑꯅꯤ ꯁꯤꯗ ꯇꯤꯚꯤ ꯐꯝꯃꯒ ꯌꯦꯡ ꯂꯩꯈ꯭ꯔꯦ ꯑꯃꯨꯛ꯫ ꯇꯤꯚꯤ ꯌꯦꯡꯗꯅ꯫ ꯑꯗꯣ ꯑꯉꯧꯕ ꯑꯃꯒ ꯀꯩꯅꯣꯒ, ꯄ꯭ꯂꯦꯟ ꯉꯁꯤꯒꯤ ꯆꯥꯛ ꯌꯦꯟꯁꯥꯡꯁꯦ꯫ टेस्टी तो होगा। ꯃꯌꯥꯝ, ꯑꯗꯨꯗꯤ ꯆꯥꯕ ꯍꯧꯔꯒꯦ꯫ ꯍꯥꯎꯕ ꯃꯥꯜꯂꯦ ꯃꯌꯥꯝ꯫ ꯉꯁꯤ ꯄꯨꯔꯥ ꯁꯤꯝꯄꯜ꯫ ꯍꯥꯎꯕꯅ ꯂꯣꯏꯔꯦ꯫ ꯁꯤꯟꯕꯔꯣ? ꯅꯃꯛ, ꯊꯨꯝ ꯌꯥꯏ, ꯄꯨꯔꯥ ꯆꯞ ꯆꯥꯏ꯫ ꯕꯥꯕꯨ, ꯍꯥꯎꯕ꯭ꯔꯥ? ꯍꯥꯎꯇꯦ? ꯍꯥꯎꯇ꯭ꯔꯕꯅꯦ? ꯍꯥꯎꯇ꯭ꯔꯦ? ꯍꯥꯎꯇꯦ꯫ ꯍꯥꯎꯇꯦ? ꯕꯥꯕꯨ, ꯅꯪ ꯍꯥꯎꯇ꯭ꯔꯦ? ꯍꯥꯎꯇꯦꯅꯦ꯫ ꯍꯥꯎꯇꯦ꯫ ꯍꯥ? ꯀꯔꯤꯅꯣ, ꯍꯥꯎꯕ꯭ꯔꯥ ꯍꯥꯎꯇꯔꯣ? ꯑꯁ, ꯀꯔꯤꯅꯣ ꯁꯨꯒꯠꯈ꯭ꯔꯦ꯫ ꯅꯪ ꯆꯥꯛ ꯆꯥꯒꯦꯔꯣ, ꯃꯝ ꯆꯥꯒꯦꯔꯣ ꯑꯗꯨꯒ? ꯍꯥ? ꯃꯝ ꯄꯨꯔꯛꯀꯦ ꯑꯗꯨꯏꯗꯤ꯫ ꯁꯣꯅꯨꯗꯤ ꯌꯥꯝ ꯍꯥꯎꯖꯧꯔ ꯃꯥꯜꯂꯦ, ꯃꯥ ꯐꯖꯅ ꯇꯛꯈꯥꯏꯔꯤ꯫ ꯆꯠꯄ ꯇꯥꯔꯦ꯫ ꯆꯠꯄ ꯇꯥꯔꯦ꯫ ꯁꯤꯒ ꯇꯧꯔꯒꯦ꯫ ꯉꯁꯤ ꯑꯩꯈꯣꯏ ꯄꯔꯨ ꯁꯨꯛꯇꯣꯛꯑꯦ ꯌꯥꯗ꯭ꯔꯦ꯫ ꯃꯥ ꯆꯥꯅꯤꯡꯗ꯭ꯔꯕ ꯀꯩꯅꯣ꯫ ꯆꯥꯅꯤꯡꯗ꯭ꯔꯁꯨꯀꯣ, ꯑꯩꯅ ꯉꯥꯡꯉꯛꯀꯅꯤ ꯍꯥꯏꯅ ꯑꯗꯨꯝ ꯃꯥꯒꯤ ꯆꯥꯛ ꯁꯔꯨꯛꯇꯤ ꯂꯣꯏꯒꯗꯣꯏꯅꯦ ꯑꯗꯨꯝ꯫ ꯑꯃ ꯉꯧꯕ ꯀꯩꯅꯣꯒ ꯌꯥꯎꯗ꯭ꯔꯦ, ꯑꯥꯂꯨꯒ ꯇꯣꯃꯦꯇꯣꯒ ꯀꯩꯅꯣ ꯇꯧꯕ, ꯉꯧꯁꯟꯕ꯫ ꯁꯣꯅꯨ ꯈꯦꯆꯤ ꯍꯥꯞꯄ ꯈꯣꯔꯥ? ꯑꯣꯗ꯭ꯔꯣ? ꯁꯣꯅꯨꯗꯤ ꯆꯥꯛ ꯂꯥꯝꯃꯨꯏꯔꯥ ꯀꯩꯗꯣꯏꯅꯣ? ꯅꯪ ꯍꯥꯎꯔꯨꯏꯔꯣ ꯀꯩꯗꯣꯏꯅꯣ ꯅꯪꯗꯣ? ꯆꯥꯛ ꯈꯨꯆꯥ꯫ ꯍꯥꯎꯌꯦ? ꯄꯔꯨꯗꯤ ꯍꯥꯎꯇꯦ ꯍꯥꯏꯈ꯭ꯔꯦ꯫ ꯃꯥ ꯃꯍꯥꯎ ꯈꯪꯗꯦ ꯑꯗꯨꯒꯤꯅꯤ꯫ ꯏꯁ, ꯃꯥꯏ ꯃꯍꯥꯎ ꯈꯪꯗꯦ ꯑꯗꯨꯒꯤꯅꯤ ꯀꯥꯏ꯫ ꯁꯪꯒꯣꯝ ꯑꯐꯝꯕꯁꯤꯗ ꯊꯛꯏ ꯌꯦꯡꯉꯨ꯫ ꯃꯈꯨꯠꯇꯤ ꯑꯗꯨꯝ ꯁꯨꯃꯥꯏꯅ ꯇꯧ꯫ ꯀꯗꯥꯏꯗꯒꯤ? ꯃꯈꯨꯠꯇꯤ ꯁꯨꯃꯥꯏꯅ ꯁꯨꯝ ꯇꯧꯕ ꯂꯦꯞꯇꯦ꯫ ꯆꯥ, ꯆꯥ, ꯃꯃꯥ ꯁꯣꯝꯗ꯫ ꯑꯩꯗꯤ ꯆꯥꯅꯤꯡꯗ꯭ꯔꯤ ꯀꯩꯒꯤꯅꯣ ꯈꯪꯗꯦ꯫ ꯑꯁ, ꯈꯨꯠꯁꯥꯁꯤꯗꯤ꯫ ꯅꯨꯡꯁꯥꯅ ꯐꯨꯖꯜꯂꯦ ꯏꯃꯨꯡꯁꯦ꯫ ꯍꯧꯖꯤꯛ ꯐꯖꯅ ꯀꯩꯅꯣ ꯔꯦꯁ ꯄꯤꯕꯤꯔꯕꯅꯤꯅ, ꯀꯩꯅꯣ ꯇꯧꯈ꯭ꯔꯦ꯫ ꯀꯩ ꯍꯥꯏ? ꯑꯩꯈꯣꯏꯒꯤ ꯁꯨꯖꯤꯁꯦ ꯃꯍꯤꯁꯦ ꯅꯪꯁꯤꯟꯈ꯭ꯔꯦ꯫ ꯏꯁꯤꯡ ꯈꯛꯇꯪ ꯍꯥꯞꯀꯦ꯫ ꯈꯤꯔꯀꯤꯁꯤꯗꯩ ꯅꯨꯡꯁꯥ ꯆꯪꯉꯛꯑꯃꯤꯅꯀꯣ, ꯅꯨꯡꯁꯥ ꯃꯉꯥꯜꯅ ꯂꯣꯏꯔꯦ꯫ ꯑꯗꯣ ꯁꯤꯗꯀꯣ ꯃꯌꯥꯝ, ꯑꯩꯅ ꯃꯃꯥꯡꯗ ꯁꯦꯝꯈꯤꯕꯗꯨꯗꯤ ꯃꯣꯔꯣꯛ ꯑꯇꯦꯛꯄ ꯁꯤꯡꯒ ꯍꯥꯞꯄꯅꯦ꯫ ꯑꯗꯨꯝ ꯃꯣꯔꯣꯛ ꯑꯇꯦꯛꯄ ꯁꯤꯡ ꯍꯥꯞꯄꯗꯤ ꯑꯃꯨꯛ ꯃꯍꯥꯎ ꯍꯦꯟꯒꯠꯂꯦꯀꯣ꯫ ꯑꯩ ꯑꯗꯨꯝ ꯄ꯭ꯂꯦꯟꯗ ꯑꯗꯨꯝ ꯁꯝꯖꯜꯂꯒꯦ ꯇꯧꯕꯅꯤ꯫ ꯏꯁꯤꯡ ꯈꯤꯇꯪ ꯍꯥꯞꯄꯒ ꯁꯤ ꯆꯥꯔꯅꯤ꯫ ꯑꯩꯒꯤ ꯁꯤꯒꯤ ꯆꯥꯌꯦꯡ ꯀꯩꯅꯣꯁꯦ꯫ ꯑꯗꯨꯒ ꯑꯂꯣꯏꯕꯗ ꯑꯩꯅ ꯀꯩꯅꯣ ꯈꯤꯇꯪ ꯍꯥꯞꯄꯅꯤ, ꯊꯥꯎ ꯈꯤꯇꯪ ꯍꯥꯞꯄꯅꯤꯀꯣ꯫ ꯍꯣꯔꯦꯟ ꯁꯣꯐ ꯑꯣꯏꯅꯤ꯫ ꯑꯗꯣ ꯃꯌꯥꯝ ꯌꯨꯝ ꯏꯆꯤꯜ ꯏꯅꯥꯎꯁꯤꯡꯅ ꯍꯪꯉꯛꯄꯁꯨ ꯌꯥꯎꯋꯦ, ꯁꯪꯒꯣꯝ ꯑꯐꯝꯕ ꯅꯠꯇꯗꯤ ꯌꯥꯗꯕ꯭ꯔꯥ? ꯁꯪꯒꯣꯝ ꯑꯐꯝꯕ ꯌꯥꯎꯔꯒꯅ ꯃꯌꯥꯝ ꯑꯩꯈꯣꯏꯒꯤ ꯁ꯭ꯄꯣꯟꯖꯤꯗꯣ ꯌꯥꯝꯅ ꯑꯣꯏꯌꯦꯕꯀꯣ, ꯍꯥꯏꯗꯤ ꯃꯥꯅ ꯑꯩꯈꯣꯏ ꯀꯩ ꯍꯥꯏꯅꯤ, ꯀꯩꯅꯣ ꯑꯣꯏꯍꯜꯂꯦꯕꯀꯣ꯫ ꯑꯗꯨꯅ ꯁꯪꯒꯣꯝ ꯑꯐꯝꯕꯁꯦ ꯁꯨꯝ ꯃꯥꯏ ꯃꯥꯏ ꯃꯇꯥꯡ ꯃꯇꯥꯡꯒꯤ ꯀꯩꯅꯣ ꯑꯣꯏꯗꯣ꯫ ꯑꯗꯣ ꯁꯤ ꯌꯥꯔꯦ꯫ ꯑꯩꯒꯤ ꯏꯗꯂꯤ ꯕꯦꯇꯔꯒ ꯂꯩꯔꯗꯤ ꯏꯗꯂꯤ ꯑꯗꯨꯃꯥꯏꯅ ꯁꯦꯝꯃꯁꯨ ꯌꯥꯕꯅꯦ꯫ ꯑꯩꯈꯣꯏꯗꯤ ꯑꯗꯨꯝ ꯍꯩꯅꯔꯦ ꯃꯌꯥꯝ꯫ ꯑꯗꯨꯒ ꯑꯂꯣꯏꯕꯗ ꯏꯅꯣ ꯍꯥꯞꯄꯅꯤ꯫ ꯁꯦ ꯕꯦꯀꯤꯡ ꯁꯣꯗꯥ ꯍꯥꯞꯄꯁꯨ ꯌꯥꯏ ꯃꯌꯥꯝ꯫ ꯑꯗꯣ ꯏꯅꯣꯅ ꯑꯃꯨꯛ ꯏꯟꯁꯇꯦꯟꯁꯦ ꯑꯣꯏꯕꯀꯣ, ꯑꯩꯈꯣꯏꯒꯤ ꯀꯩ ꯍꯥꯏꯅꯤ, ꯈꯨꯗꯛꯇ ꯑꯣꯏꯍꯟꯕꯗꯣ꯫ ꯑꯩꯈꯣꯏ ꯁꯣꯗꯥꯁꯨ ꯑꯣꯏꯅꯤ, ꯑꯗꯨꯒ ꯁꯤꯒꯗ ꯔꯤꯖꯜ ꯐꯖꯕꯗꯤ ꯑꯗꯨꯝ ꯏꯅꯣꯁꯤꯅ ꯐꯖꯕ ꯍꯦꯜꯂꯦ꯫ ꯑꯁꯤꯅ ꯄꯨꯔꯥ ꯀꯩꯅꯣ ꯐ꯭ꯂꯐꯤ ꯑꯣꯏꯔꯦ ꯌꯦꯡꯉꯨꯅꯦ, ꯀꯩꯅꯣ ꯇꯧꯕꯗ ꯍꯥꯞꯄꯁꯤꯗ꯫ ꯑꯗꯣ ꯏꯅꯣ ꯍꯥꯞꯆꯤꯟꯈ꯭ꯔꯕꯅꯤꯅ ꯌꯥꯝꯅ ꯃꯇꯝ ꯂꯧꯗꯕꯤꯗ ꯁꯦ ꯀꯦꯛꯀꯤ ꯇꯤꯟꯁꯤꯗ ꯑꯗꯨꯝ ꯀꯩ ꯁ꯭ꯇꯤꯝ ꯇꯧꯗꯣꯏꯅꯦꯕꯀꯣ꯫ ꯊꯥꯎ ꯈꯤꯇꯪ ꯇꯩꯔꯦ ꯁꯨꯝ ꯃꯈꯥꯗ ꯍꯣꯔꯦꯟ ꯂꯧꯊꯣꯛꯄꯗ ꯅꯨꯡꯉꯥꯏꯅꯕ ꯍꯥꯏꯅ ꯊꯥꯎ ꯈꯤꯇꯪ ꯀꯦꯛꯀꯤ ꯇꯤꯟꯁꯤꯗ ꯇꯩꯕꯅꯤ꯫ ꯑꯗꯨꯒ ꯁꯤꯒꯤ ꯕꯦꯇꯔꯁꯦ ꯍꯥꯞꯆꯤꯜꯂꯒꯦ꯫ ꯀꯔꯤꯝ ꯌꯥꯎꯕ ꯅꯠꯇꯦꯀꯣ, ꯊꯨꯝꯒ ꯊꯥꯎ ꯈꯤꯇꯪꯒ ꯏꯅꯣ ꯑꯃꯗꯤ ꯌꯥꯎꯔꯦ, ꯑꯍꯦꯟꯕ ꯍꯥꯏꯕꯨ ꯁꯨꯖꯤꯒ ꯁꯪꯒꯣꯝ ꯑꯐꯝꯕꯒ ꯇꯧꯔꯒ ꯑꯁꯨꯃꯥꯏꯅ ꯁꯦꯝꯃꯦ꯫ ꯑꯗꯨꯒ ꯁ꯭ꯇꯤꯝ ꯇꯧꯗꯣꯏꯅꯤꯅ ꯁꯤꯗꯤ ꯌꯥꯝꯅ ꯏꯁꯥ ꯑꯗꯨꯝ ꯑꯐꯕ ꯄꯣꯠꯅꯤꯀꯣ ꯃꯌꯥꯝ꯫ ꯊꯥꯎ ꯊꯨꯝ ꯀꯔꯤꯝ ꯌꯥꯎꯗꯣꯏ ꯅꯠꯇꯦꯕ꯫ ꯍꯣꯏ, ꯑꯀꯣꯟꯕꯗ ꯑꯩꯅ ꯑꯗꯨꯝ ꯃꯍꯥꯎ ꯍꯦꯟꯒꯠꯅꯕ ꯍꯥꯏꯅ ꯁꯤꯗ ꯃꯊꯛꯁꯤꯗ ꯀꯔꯤ ꯄꯇꯥꯒ ꯀꯩꯅꯣꯒꯅ, ꯀꯩ ꯍꯥꯏ, ꯑꯩꯈꯣꯏꯒꯤ ꯍꯪꯒꯥꯝ ꯃꯔꯨꯒꯅ ꯁꯣꯛꯄꯨꯗꯤ ꯇꯧꯁꯤꯟꯒꯅꯦꯕꯀꯣ꯫ ꯑꯗꯣ ꯏꯁꯤꯡꯁꯦ ꯑꯩꯅ ꯉꯥꯏꯍꯥꯛꯇꯪ ꯃꯃꯥꯡꯗ ꯁꯨꯃꯥꯏꯅ ꯊꯥꯡꯒꯠꯂ ꯊꯝꯕꯅꯤ ꯀꯩꯅꯣꯗ, ꯔꯥꯏꯁ ꯀꯨꯀꯔꯒꯤ ꯃꯥꯒꯤ ꯃꯅꯨꯡꯒꯤ ꯀꯩꯅꯣꯁꯦ, ꯀꯣꯟꯁꯦ꯫ ꯑꯗꯣ ꯏꯁꯤꯡ ꯈꯔ ꯍꯥꯞꯄꯦ꯫ ꯑꯩ ꯏꯁꯤꯡꯁꯦ ꯈꯤꯇꯪꯗꯤ ꯌꯥꯝꯃꯦ꯫ ꯑꯗꯨꯒ ꯇꯦꯡꯀꯣꯠ ꯑꯃ ꯑꯩꯅ ꯂꯨꯞꯁꯟꯕꯅꯤ, ꯁ꯭ꯇꯦꯟꯁꯦ ꯂꯨꯞꯄꯦꯕꯀꯣ꯫ ꯑꯗꯨꯒ ꯍꯣꯔꯦꯟ ꯁꯨꯃꯥꯏꯅ ꯍꯥꯞꯆꯜꯂꯦ꯫ ꯁ꯭ꯇꯦꯟꯁꯦ ꯀꯩꯅꯣ ꯑꯣꯏꯔꯒ, ꯇꯦꯡꯀꯣꯠꯁꯦ ꯁ꯭ꯇꯦꯟ ꯑꯣꯏꯍꯜꯂꯒ ꯊꯝꯒꯠꯂꯦ, ꯁꯨꯃꯥꯏꯅ ꯊꯝꯖꯜꯂꯦ꯫ ꯑꯗꯨꯒ ꯁꯨꯃꯥꯏꯅ ꯀꯨꯞꯁꯜꯂꯒ ꯃꯩꯁꯦ ꯀꯟꯅꯕꯨꯗꯤ ꯊꯥꯔꯤꯅꯤ ꯃꯌꯥꯝ꯫ ꯑꯩꯁꯦ ꯂꯣꯗꯒ ꯃꯤꯅꯤꯠ 5ꯈꯛ ꯄꯨꯔꯥ ꯍꯥꯏꯗ ꯁ꯭ꯇꯤꯝ ꯂꯧꯔꯒ, ꯑꯗꯨꯒ ꯃꯤꯅꯤꯠ 20ꯃꯨꯛ, ꯄꯨꯡꯈꯥꯏꯃꯨꯛ ꯂꯣꯗ ꯊꯝꯃꯒ ꯁ꯭ꯇꯤꯝ ꯂꯧꯔꯒꯦ꯫ ꯈꯥꯏꯕꯣꯛ ꯑꯃ ꯃꯌꯥꯝ ꯚꯤꯗꯤꯑꯣ ꯑꯣꯟ ꯇꯧꯔꯝꯗꯗꯅ ꯌꯥꯎꯔꯝꯗ꯭ꯔꯦ꯫ ꯑꯗꯨꯒ ꯁꯦ ꯍꯧꯖꯤꯛ ꯁꯟꯗꯥ ꯇꯥꯔꯦꯕꯀꯣ꯫ ꯑꯩ ꯉꯁꯥꯏꯁꯦ ꯂꯧꯊꯣꯛꯑꯝꯃꯦ ꯄꯨꯡꯈꯥꯏ ꯑꯃꯗ ꯄꯨꯔꯥ ꯃꯨꯟꯗꯅ꯫ ꯑꯗꯨꯒ ꯑꯩ ꯉꯥꯏꯍꯥꯛ ꯍꯤꯞꯇꯣꯛꯎꯔꯦꯕꯀꯣ꯫ ꯍꯧꯖꯤꯛ ꯁꯟꯗꯥ ꯇꯥꯔꯦ, ꯙꯨꯞ ꯊꯥ ꯈꯣꯠꯂꯨꯔꯒ ꯑꯩꯅ ꯁꯣꯛ ꯇꯧꯒꯦ ꯇꯧꯕꯅꯦ꯫ ꯊꯥꯎ ꯈꯤꯇꯪꯗ ꯑꯩꯈꯣꯏꯒꯤ ꯀꯩꯅꯣꯒꯤ ꯀꯔꯤ, ꯍꯪꯒꯥꯝ ꯃꯔꯨꯁꯤꯒ ꯑꯗꯨꯒ ꯀꯔꯤ ꯄꯇꯥꯒ ꯉꯧꯊꯣꯛꯑꯦ꯫ ꯑꯗꯨꯒ ꯁꯦ ꯄꯤꯁ ꯄꯤꯁ ꯁꯦꯝꯗꯣꯛꯑꯒꯦ ꯁꯤꯁꯤꯅ꯫ ꯁꯨꯃꯥꯏꯅ ꯂꯧꯊꯣꯛꯅꯒ ꯂꯣꯏꯔꯝꯃꯕꯅꯦꯕꯀꯣ ꯃꯌꯥꯝ, ꯑꯩꯁꯦ ꯕꯣꯜꯗ ꯀꯩꯅꯣꯁꯤꯗ, ꯀꯦꯛ ꯇꯤꯟꯁꯤꯗꯒꯤ꯫ ꯑꯗꯣ ꯚꯤꯗꯤꯑꯣ ꯌꯥꯎꯔꯝꯗꯕꯩ ꯋꯥꯅꯤ ꯃꯌꯥꯝ꯫ ꯚꯤꯗꯤꯑꯣ ꯌꯥꯎꯔꯝꯗꯔꯦ꯫ ꯌꯥꯎꯗ꯭ꯔꯤꯁꯤꯅ ꯀꯔꯤ, ꯚꯤꯗꯤꯑꯣ ꯅꯝꯃꯤꯅꯦ ꯅꯝꯃꯒ ꯑꯣꯟ ꯇꯧꯔꯝꯗꯕ ꯑꯣꯏ ꯃꯥꯜꯂꯦꯕ, ꯁꯣꯅꯨꯁꯤꯅ ꯄꯥꯏꯕꯤꯕ ꯃꯇꯝꯗ꯫ ꯑꯗꯨꯒ ꯁꯨꯃꯥꯏꯅ ꯑꯩꯅ ꯄꯤꯁ ꯄꯤꯁ ꯁꯦꯝꯗꯣꯛꯑꯦ꯫ ꯑꯗꯨꯒ ꯁꯤꯒꯤ ꯃꯊꯛꯁꯤꯒꯗ ꯊꯥꯎ ꯁꯤꯗꯀꯣ ꯁꯣꯛ ꯇꯧꯁꯟꯕꯅꯦ ꯑꯩꯅ ꯍꯪꯒꯥꯝ ꯃꯔꯨꯒ, ꯑꯗꯨꯒ ꯀꯩꯅꯣ, ꯀꯔꯤ ꯄꯇꯥ ꯀꯩꯅꯣꯁꯤꯒ꯫ ꯑꯗꯨꯒ ꯁꯨꯃꯥꯏꯅ ꯂꯣꯏꯔꯦ꯫ ꯑꯗꯨꯝ ꯅꯣꯡ ꯐꯥꯗꯣꯛ ꯆꯥꯕ ꯍꯥꯎꯔꯤ ꯃꯌꯥꯝ꯫ ꯑꯁꯤꯒꯗ ꯆꯠꯅꯤ, ꯃꯃꯥꯡꯗꯗꯤ ꯑꯩꯅ ꯆꯠꯅꯤꯒ ꯇꯧꯕꯒꯤ ꯚꯤꯗꯤꯑꯣ ꯑꯃꯗꯤ ꯌꯥꯎꯈꯤꯕꯅꯤ ꯃꯌꯥꯝ, ꯑꯗꯣ ꯆꯠꯅꯤꯗꯤ ꯁꯤꯗꯤ ꯌꯥꯎꯗ꯭ꯔꯦ꯫ ꯁꯟꯗꯥ ꯇꯥꯔꯕꯅꯤꯅ ꯑꯗꯨꯝ ꯁꯪꯒꯣꯝꯒ ꯈꯪꯗꯦ, ꯑꯃꯒ ꯈꯪꯗꯦ, ꯑꯗꯨꯝ ꯁꯣꯁꯀ ꯆꯥꯖꯔꯅꯦꯕ꯫ ꯑꯗꯣ ꯃꯍꯥꯎ ꯍꯦꯟꯒꯠꯅꯕ ꯑꯩꯅ ꯆꯥꯠ ꯃꯁꯥꯂꯥ ꯈꯤꯇꯪ ꯆꯥꯏꯁꯟꯕꯅꯤ꯫ ꯑꯁꯤꯅ ꯍꯣꯔꯦꯟ ꯍꯪꯒꯥꯝ ꯃꯔꯨꯁꯤꯅꯀꯣ ꯃꯨꯟꯕꯅꯤꯅ ꯍꯣꯔꯦꯟ ꯀꯛ ꯀꯛ ꯂꯥꯎ ꯆꯥꯕꯗ ꯍꯥꯎꯗꯤ ꯍꯥꯎꯏ ꯍꯪꯒꯥꯝ ꯃꯔꯨꯁꯦ꯫ ꯑꯗꯨꯒ ꯑꯩꯅ ꯃꯣꯔꯣꯛ ꯑꯁꯨꯕ ꯀꯩꯅꯣꯗꯣ, ꯀꯁꯃꯤꯔꯤ ꯂꯥꯜ ꯃꯤꯔꯆꯁꯦ ꯃꯆꯨꯁꯦ ꯐꯖꯅꯕ ꯑꯩꯅ ꯃꯊꯛꯇ ꯈꯤꯇꯪ ꯀꯩꯅꯣ ꯈꯤꯛꯆꯟꯕꯅꯦ ꯑꯩꯅ ꯐꯖꯅꯕ ꯍꯥꯏꯅ꯫ ꯑꯗꯨ ꯂꯣꯏꯔꯦ꯫ ꯐꯖꯅ ꯁꯨꯝ ꯏꯁꯄꯣꯟꯖꯤ ꯑꯣꯏꯗ꯭ꯔꯣ? ꯑꯗꯨꯝ ꯁꯨꯃꯥꯏꯅ ꯅꯣꯡ ꯐꯥꯗꯣꯛ ꯆꯥꯕ ꯑꯗꯨꯝ ꯍꯥꯎꯏꯀꯣ꯫ ꯑꯗꯨ ꯍꯩꯅꯕ ꯃꯤꯗꯤ ꯍꯩꯅꯩꯅꯤ꯫ ꯒꯨꯖꯔꯥꯇꯤꯔꯣꯝꯗꯗꯤ ꯁꯨꯃꯥꯏꯅ ꯙꯣꯛꯂꯥ ꯍꯥꯏꯅꯔꯒ ꯉꯥꯎꯅꯔꯤꯅꯦꯕ꯫ ꯑꯗꯣ ꯙꯣꯛꯂꯥꯕꯨꯗꯤ ꯑꯩꯈꯣꯏꯒꯤ ꯃꯣꯏꯒꯤ ꯀꯩꯅꯣꯅ, ꯍꯋꯥꯏꯅ ꯇꯧꯕ ꯅꯥꯄꯨ ꯃꯆꯨ ꯕꯦꯁꯣꯟꯅ ꯇꯧꯗꯣꯏꯅꯦꯕꯀꯣ꯫ ꯑꯗꯣ ꯅꯥꯄꯨ ꯃꯆꯨꯕꯨꯗꯤ ꯑꯣꯏ꯫ ꯑꯁꯤꯁꯨ ꯁꯨꯝ ꯁꯨꯖꯤꯒꯤ ꯙꯣꯛꯂꯥ ꯍꯥꯏꯕ ꯇꯥꯔꯦ꯫ ꯑꯗꯨꯝ ꯃꯑꯣꯡ ꯃꯥꯟꯕꯅꯤꯅ ꯀꯦꯛꯀꯤ ꯃꯑꯣꯡꯗꯀꯣ꯫ ꯑꯩꯈꯣꯏ ꯄꯔꯨꯗꯤ ꯉꯁꯥꯏ ꯀꯦꯛ ꯀꯦꯛ ꯍꯥꯏꯅ ꯍꯥꯏ ꯂꯩ꯫ ꯑꯩꯅ ꯂꯣꯏ ꯄꯤꯁ ꯄꯤꯁ ꯁꯦꯝꯗꯣꯛꯑꯒ ꯁꯨꯃꯥꯏꯅ ꯀꯛꯊꯣꯛꯑꯦ꯫ ꯑꯗꯨꯒ ꯃꯣꯏ ꯑꯅꯤꯁꯦ ꯄꯤꯖꯔꯒꯦ꯫ ꯁꯟꯗꯥ ꯄꯨꯡ 6ꯇꯤ ꯇꯥꯔꯛꯑ ꯃꯥꯜꯂꯦ꯫ ꯑꯗꯨꯒ ꯂꯣꯏꯔꯦ꯫ ꯑꯩꯈꯣꯏꯒꯤ ꯁꯣꯅꯨꯒꯤ ꯃꯃꯥꯟꯅꯕ ꯊꯪꯅꯩꯁꯤꯗꯀꯣ ꯅꯨꯄꯥ ꯃꯆꯥ ꯑꯃ ꯂꯩ꯫ ꯑꯩꯈꯣꯏꯒꯤ ꯖꯍꯥ ꯊꯣꯡꯕꯁꯦ ꯃꯥ ꯄꯥꯝꯖꯩꯌꯦꯕꯀꯣ꯫ ꯑꯗꯨꯅ ꯁꯣꯅꯨ ꯈꯔ ꯄꯤꯕꯤꯈꯤꯒꯦ ꯃꯥꯒꯤ꯫ ꯑꯗꯨꯒ ꯊꯨꯒꯥꯏ ꯌꯦꯡꯍꯜꯂꯛꯀꯦ ꯃꯌꯥꯝ꯫ ꯃꯅꯨꯡꯗꯁꯨ ꯐꯖꯅ ꯃꯨꯜꯂꯦꯕꯀꯣ꯫ ꯑꯁꯤ ꯑꯩꯅ ꯃꯃꯥꯡꯗ ꯔꯤꯀ꯭ꯋꯦꯁ ꯑꯍꯥꯟꯕ ꯚꯤꯗꯤꯑꯣꯅꯤ ꯑꯩꯅ ꯀꯜꯀꯇꯥꯗ ꯇꯧꯈꯤꯕꯅꯤ ꯃꯌꯥꯝ꯫ ꯁꯤꯒꯤ ꯁꯨꯖꯤꯒꯤ ꯔꯦꯁꯤꯄꯤꯁꯦ, ꯁꯤꯁꯦ ꯏꯅꯥꯎ ꯑꯃꯅ ꯍꯥꯏꯔꯛꯄꯗꯒꯤꯀꯣ꯫ ꯑꯗꯨꯒꯤ ꯚꯤꯗꯤꯑꯣꯗꯣ ꯀꯨꯏꯔꯝꯃꯅꯤ, ꯆꯍꯤ 2ꯃꯨꯛꯇꯤ ꯐꯥꯔꯝꯃꯅꯤ ꯑꯩ ꯈꯟꯖꯕꯗ꯫ ꯑꯗꯣ ꯁꯦ ꯍꯧꯖꯤꯛ ꯃꯥꯒꯤꯁꯦ, ꯃꯣꯏꯁꯦ ꯆꯥꯒꯗ꯭ꯔꯥ ꯆꯥꯔꯣꯏꯗ꯭ꯔꯗꯤ ꯈꯪꯗꯦ꯫ ꯑꯗꯨꯝ ꯑꯩꯈꯣꯏꯅ ꯖꯍꯥ ꯇꯧꯕꯁꯦ, ꯃꯥꯏ ꯃꯆꯥꯅꯨꯄꯥꯁꯦ ꯁꯨꯝ, ꯑꯩꯗꯤ ꯁꯣꯅꯨꯒꯤꯗꯤ ꯀ꯭ꯂꯥꯁꯃꯦꯠꯅꯤ, ꯃꯣꯏ ꯅꯧꯅ ꯂꯥꯛꯄꯁꯦ ꯃꯥꯗꯤ ꯄꯥꯝꯖꯩꯌꯦꯕ꯫ ꯑꯗꯨꯅ ꯃꯣꯏꯁꯨ ꯍꯧꯖꯤꯛ ꯅꯨꯡꯗꯥꯡꯁꯦ ꯃꯌꯨꯝ ꯆꯠꯈꯤꯗꯣꯔꯦ꯫ ꯑꯗꯨꯅ ꯄꯤꯁ ꯃꯔꯤꯈꯛ ꯍꯥꯞꯄꯤꯒꯦ, ꯆꯥꯒꯗ꯭ꯔꯥ ꯆꯥꯔꯣꯏꯗ꯭ꯔꯗꯤ ꯈꯪꯗꯦ꯫ ꯑꯗꯨꯒ ꯇꯣꯃꯦꯇꯣ ꯁꯣꯁ ꯇꯧꯔꯒ ꯄꯤꯖꯧꯔꯅꯤ ꯁꯣꯅꯨꯅ꯫ ꯉꯁꯤ ꯆꯥꯕ ꯍꯧꯔꯒꯦ ꯇꯧꯅꯤ꯫ ꯉꯁꯥꯏꯗꯩ ꯚꯤꯗꯤꯑꯣ ꯑꯝꯇ ꯌꯥꯎꯔꯝꯗ꯭ꯔꯦ꯫ ꯑꯁ꯫ ꯆꯥꯎ, ꯆꯥꯎ꯫ ꯍꯥꯎꯕ꯭ꯔꯥ? ꯄꯥꯔꯨꯅ ꯉꯁꯥꯏ ꯀꯦꯛ, ꯀꯦꯛꯅꯦ꯫ ꯕꯥꯕꯨ, ꯀꯦꯛꯂꯣ? ꯆꯥꯎꯃꯤꯟꯂꯣ ꯑꯗꯣ? ꯆꯤꯛꯑꯣ, ꯆꯤꯛꯑꯣ, ꯆꯤꯛꯑꯣ꯫ ꯑꯩꯗꯣ ꯁꯦꯒꯥꯏꯕꯗꯨꯅꯤ꯫ ꯆꯥꯎ꯫ ꯁꯤꯅ ꯍꯌꯦꯡ ꯕ꯭ꯔꯦꯛꯐꯥꯁ ꯆꯥ ꯌꯥꯔꯅꯤ꯫ ꯄꯨꯡ 6 ꯇꯥꯈ꯭ꯔꯦ꯫ 6ꯀ ꯃꯤꯅꯤꯠ 10꯫ ꯃꯣꯏ ꯆꯥ ꯂꯣꯏꯔꯒ ꯁꯦ ꯊꯝꯃꯝꯃꯦ ꯀꯣꯟꯁꯦ꯫ ꯑꯩꯈꯣꯏ ꯄꯥꯔꯨ ꯀꯩꯅꯣꯝ ꯇꯧꯔꯦ꯫ ꯑꯣꯛꯗ꯭ꯔꯕꯣ ꯅꯪ? ꯍꯥꯎꯇꯦ ꯍꯥꯏꯔꯝꯃꯒ ꯑꯣꯛꯇ꯭ꯔꯦ ꯃꯥꯔꯦꯅꯦ꯫ ꯀꯦꯛꯀ ꯍꯥꯏꯈ꯭ꯔꯦ꯫ ꯔꯥꯏꯁ ꯀꯦꯛ ꯑꯗꯨꯃꯥꯏꯅ ꯇꯧꯔꯣ꯫ ꯏꯁ, ꯉꯁꯥꯏ ꯍꯥꯎꯇꯦ ꯍꯥꯏꯗꯥꯏꯅꯦ?